ꯑꯍꯥꯟꯕꯃꯛꯇꯗ ꯅ꯭ꯌꯨꯁ ꯂꯥꯏꯚ ꯆꯦꯅꯦꯜꯕꯨ ꯇꯥꯕꯤꯔꯤꯕ ꯄꯨꯝꯅꯃꯛꯄꯨ ꯈꯨꯔꯨꯝꯖꯔꯤ. ꯉꯁꯤ ꯏꯉꯥꯒꯤ ꯀꯨꯟꯒ ꯃꯔꯤꯅꯤ ꯄꯥꯟꯕ ꯁꯒꯣꯜꯁꯦꯟ ꯖꯨꯂꯥꯏꯒꯤ ꯇꯥꯔꯤꯛ 8ꯒꯤ ꯔꯥꯁꯤ 12ꯒꯤ ꯐꯣꯟ ꯑꯐ ꯐꯠꯇ ꯄꯛꯅꯕ ꯃꯆꯨ ꯑꯃꯗꯤ ꯄꯛꯅꯕ ꯃꯥꯏꯀꯩ ꯈꯪꯍꯟꯖꯔꯤ. ꯑꯍꯥꯟꯕꯗ ꯃꯦꯁ ꯔꯥꯁꯤꯒꯤ ꯈꯪꯃꯤꯟꯅꯔꯁꯤ. ꯉꯁꯤ ꯁꯒꯣꯜꯁꯦꯟ ꯖꯨꯂꯥꯏꯒꯤ ꯇꯥꯔꯤꯛ 8 ꯏꯉꯥꯒꯤ ꯀꯨꯟꯃꯔꯤꯅꯤ ꯄꯥꯟꯕ ꯁꯒꯣꯜꯁꯦꯟ ꯅꯨꯃꯤꯠꯀꯤ ꯃꯦꯁ ꯔꯥꯁꯤꯒꯤ ꯐꯣꯟ ꯈꯪꯃꯤꯟꯅꯔꯁꯤ. ꯌꯥꯝꯅ ꯍꯦꯟꯅ ꯐꯕ ꯑꯣꯏꯔꯤ. ꯂꯟ ꯊꯨꯝ ꯆꯥꯎꯈꯠꯀꯅꯤ, ꯅꯤꯡꯖꯕ ꯊꯨꯡꯒꯅꯤ, ꯑꯍꯥꯎꯕ ꯑꯆꯥ ꯑꯊꯛ ꯐꯪꯕ, ꯅꯨꯡꯉꯥꯏꯕ ꯐꯪꯕ, ꯊꯕꯛ ꯃꯥꯡꯒꯣꯟ ꯄꯤꯔꯤ. ꯄꯨꯛꯅꯤꯡ ꯆꯪꯅ ꯊꯥꯖꯕ ꯊꯝꯂꯒ ꯊꯕꯛ ꯇꯧꯔꯒꯗꯤ ꯈꯣꯡꯖꯦꯜ ꯌꯥꯡꯒꯅꯤ, ꯃꯔꯨꯑꯣꯏꯕ ꯋꯥꯔꯦꯞ ꯂꯧꯒꯅꯨ. ꯄꯛꯅꯕ ꯃꯆꯨꯅ ꯑꯉꯥꯡꯕ ꯃꯆꯨ, ꯑꯗꯨꯒ ꯄꯛꯅꯕ ꯃꯥꯏꯀꯩꯅ ꯃꯃꯥꯡ ꯃꯥꯏꯀꯩ ꯄꯛꯅꯩ. ꯃꯊꯪꯗ ꯕꯤꯁ ꯔꯥꯁꯤ. ꯉꯁꯤ ꯖꯨꯂꯥꯏꯒꯤ ꯇꯥꯔꯤꯛ 8 ꯁꯒꯣꯜꯁꯦꯟ ꯅꯨꯃꯤꯠ ꯏꯉꯥꯒꯤ ꯀꯨꯟꯒ ꯃꯔꯤꯅꯤ ꯄꯥꯟꯕ ꯅꯨꯃꯤꯠꯀꯤ ꯕꯤꯁ ꯔꯥꯁꯤꯒꯤ ꯐꯣꯟ ꯈꯪꯃꯤꯟꯅꯔꯁꯤ. ꯍꯤꯔꯝ ꯑꯌꯥꯝꯕꯗ ꯈꯨꯗꯣꯡꯆꯥꯗꯕꯅ ꯍꯦꯜꯂꯤ. ꯃꯇꯝ ꯃꯥꯡꯕ, ꯀꯥꯟꯅꯗꯕꯇ ꯑꯣꯏꯕ, ꯈꯣꯏꯁꯥꯎꯅꯕ, ꯁꯦꯟꯁꯨ ꯆꯠꯄ, ꯂꯥꯏꯕꯛ ꯂꯩꯇꯕ ꯑꯣꯏꯒꯅꯤ. ꯊꯕꯛ ꯀꯟꯅ ꯁꯨ ꯅꯣꯝꯕꯗ ꯄꯨꯛꯅꯤꯡ ꯊꯧꯒꯠꯄꯤꯅꯕ ꯂꯩ. ꯁꯦꯟ ꯊꯨꯝꯒꯤ ꯈꯣꯡꯆꯠꯇꯤ ꯀꯥꯏꯔꯣꯏ. ꯄꯛꯅꯕ ꯃꯆꯨꯅ ꯑꯁꯪꯕ ꯃꯆꯨ ꯑꯃꯁꯨꯡ ꯑꯉꯧꯕ ꯃꯆꯨ ꯄꯛꯅꯩ, ꯑꯗꯨꯒ ꯄꯛꯅꯕ ꯃꯥꯏꯀꯩꯅ ꯃꯈꯥ ꯑꯃꯁꯨꯡ ꯃꯅꯤꯡ ꯃꯥꯏꯀꯩ ꯄꯛꯅꯩ. ꯃꯊꯪꯗ ꯃꯤꯊꯨꯟ ꯔꯥꯁꯤ. ꯉꯁꯤ ꯖꯨꯂꯥꯏꯒꯤ ꯇꯥꯔꯤꯛ 8 ꯁꯒꯣꯜꯁꯦꯟ ꯅꯨꯃꯤꯠ ꯏꯉꯥꯒꯤ ꯀꯨꯟꯒ ꯃꯔꯤꯅꯤ ꯄꯥꯟꯕ ꯅꯨꯃꯤꯠꯀꯤ ꯃꯤꯊꯨꯟ ꯔꯥꯁꯤꯒꯤ ꯐꯣꯟ ꯈꯪꯃꯤꯟꯅꯔꯁꯤ. ꯂꯥꯏꯕꯛ ꯌꯥꯝꯅ ꯐꯕ, ꯇꯧꯔꯨꯕꯗ ꯀꯥꯟꯅꯕꯇ ꯑꯣꯏꯕ, ꯂꯟ ꯊꯨꯝ ꯐꯪꯕ, ꯃꯤꯅꯁꯨ ꯅꯨꯡꯁꯤꯅ ꯆꯥꯟꯅ ꯂꯣꯏꯅꯕꯤꯕ, ꯄꯨꯛꯅꯤꯡ ꯄꯦꯟꯖꯕ ꯑꯣꯏ. ꯄꯨꯟꯅ ꯊꯕꯛ ꯇꯧꯃꯤꯟꯅꯕꯗ ꯋꯥꯈꯜꯂꯣꯟ ꯐꯥꯎꯗꯣꯛꯅꯕ ꯉꯝꯂꯒꯗꯤ ꯀꯥꯟꯅꯒꯅꯤ. ꯄꯛꯅꯕ ꯃꯆꯨꯅ ꯍꯪꯒꯥꯝꯄꯥꯟ ꯃꯆꯨ ꯑꯃꯁꯨꯡ ꯑꯁꯪꯕ ꯃꯆꯨ ꯄꯛꯅꯩ, ꯑꯗꯨꯒ ꯄꯛꯅꯕ ꯃꯥꯏꯀꯩꯅ ꯑꯋꯥꯡ ꯑꯃꯁꯨꯡ ꯃꯩꯔꯝ ꯃꯥꯏꯀꯩ ꯄꯛꯅꯩ. ꯃꯊꯪꯗ ꯉꯁꯤ ꯏꯉꯥꯒꯤ ꯀꯨꯟꯒ ꯃꯔꯤꯅꯤ ꯄꯥꯟꯕ ꯖꯨꯂꯥꯏꯒꯤ ꯇꯥꯔꯤꯛ 8 ꯁꯒꯣꯜꯁꯦꯟ ꯅꯨꯃꯤꯠꯀꯤ ꯀꯔꯀꯠ ꯔꯥꯁꯤꯒꯤ ꯐꯣꯟ ꯈꯪꯃꯤꯟꯅꯔꯁꯤ. ꯗꯥꯎ ꯐꯕ ꯍꯦꯟꯒꯠꯂꯛꯀꯅꯤ. ꯇꯧꯔꯨꯕ ꯈꯨꯗꯤꯡ ꯃꯥꯏ ꯄꯥꯛꯄ ꯑꯣꯏꯒꯅꯤ. ꯁꯥꯁꯟ ꯇꯧꯕꯁꯤꯡꯒꯤꯁꯨ ꯑꯐꯕ ꯊꯕꯛ ꯄꯥꯡꯊꯣꯛꯄ ꯉꯝꯕ ꯅꯨꯃꯤꯠꯅꯤ. ꯃꯤꯒꯤ ꯀꯥꯟꯅꯕꯁꯨ ꯇꯧꯒꯅꯤ. ꯄꯜꯂꯤꯕ ꯊꯕꯛꯁꯤꯡ ꯂꯣꯏꯁꯤꯟꯅꯕ ꯈꯥꯡꯕ ꯀꯟꯕꯒ ꯇꯉꯥꯏ ꯐꯗꯕ ꯂꯩ. ꯁꯦꯟ ꯊꯥꯗꯕ ꯌꯥꯗꯦ. ꯄꯛꯅꯕ ꯃꯆꯨꯅ ꯑꯉꯧꯕ ꯃꯆꯨ ꯄꯛꯅꯩ, ꯑꯗꯨꯒ ꯄꯛꯅꯕ ꯃꯥꯏꯀꯩꯅ ꯑꯋꯥꯡ ꯃꯥꯏꯀꯩ ꯄꯛꯅꯩ. ꯃꯊꯪꯗ ꯁꯤꯡꯍ ꯔꯥꯁꯤ. ꯉꯁꯤ ꯏꯉꯥꯒꯤ ꯀꯨꯟꯒ ꯃꯔꯤꯅꯤ ꯄꯥꯟꯕ ꯖꯨꯂꯥꯏꯒꯤ ꯇꯥꯔꯤꯛ 8 ꯁꯒꯣꯜꯁꯦꯟ ꯅꯨꯃꯤꯠꯀꯤ ꯁꯤꯡꯍ ꯔꯥꯁꯤꯒꯤ ꯄꯥꯎ ꯈꯪꯃꯤꯟꯅꯔꯁꯤ. ꯌꯥꯝꯅ ꯆꯦꯛꯁꯤꯟꯕꯤꯌꯨ. ꯌꯦꯡꯅꯕ ꯍꯦꯟꯒꯠꯀꯅꯤ. ꯊꯕꯛꯇ ꯑꯀꯥꯏꯕ ꯑꯣꯏꯒꯅꯤ. ꯀꯅꯥ ꯑꯃꯠꯇꯒꯤ ꯃꯇꯦꯡ ꯐꯪꯂꯣꯏ. ꯁꯦꯟ ꯊꯨꯝꯒꯤ ꯃꯔꯤꯗꯁꯨ ꯈꯨꯗꯣꯡ ꯆꯥꯔꯣꯏ. ꯂꯨꯆꯤꯡꯕ ꯑꯣꯏꯅ ꯊꯕꯛ ꯇꯧꯔꯒꯗꯤ ꯉꯝꯃꯤ ꯍꯥꯏꯕꯗꯨ ꯎꯠꯊꯣꯛꯄ ꯌꯥꯒꯅꯤ. ꯂꯂꯣꯟꯕꯗ ꯁꯦꯟꯗꯣꯡ ꯐꯪꯒꯅꯤ. ꯄꯛꯅꯕ ꯃꯆꯨꯅ ꯁꯅꯥꯃꯆꯨ ꯑꯃꯁꯨꯡ ꯄꯛꯅꯕ ꯃꯥꯏꯀꯩꯅ ꯃꯃꯥꯡ ꯑꯃꯁꯨꯡ ꯆꯤꯡꯈꯩ ꯑꯣꯏꯒꯅꯤ. ꯃꯊꯪꯗ ꯀꯩꯅꯥ ꯔꯥꯁꯤ. ꯉꯁꯤ ꯏꯉꯥꯒꯤ ꯀꯨꯟꯒ ꯃꯔꯤꯅꯤ ꯄꯥꯟꯕ ꯁꯒꯣꯜꯁꯦꯟ ꯅꯨꯃꯤꯠ ꯖꯨꯂꯥꯏꯒꯤ ꯇꯥꯔꯤꯛ 8ꯒꯤ ꯀꯩꯅꯥ ꯔꯥꯁꯤꯒꯤ ꯐꯣꯟ ꯈꯪꯃꯤꯟꯅꯔꯁꯤ. ꯉꯁꯤꯁꯨ ꯗꯥꯎ ꯂꯩꯇꯦ. ꯇꯧꯔꯨꯕ ꯊꯕꯛꯇ ꯃꯥꯡꯕꯅ ꯍꯦꯟꯕ, ꯁꯣꯛꯄ ꯄꯟꯕ, ꯈꯨꯗꯣꯡꯊꯤꯕ ꯌꯥꯕ ꯅꯨꯃꯤꯠ, ꯋꯥꯈꯜꯁꯨ ꯅꯨꯡꯉꯥꯏꯇꯕ ꯃꯇꯝ ꯑꯣꯏꯔꯤ. ꯊꯕꯛ ꯇꯧꯕꯗ ꯄꯥꯡꯒꯜ ꯊꯣꯛꯄ ꯌꯥꯗꯕ, ꯆꯦꯛꯁꯤꯟꯅꯤꯡꯉꯥꯏ ꯑꯣꯏꯕ ꯃꯇꯝꯅꯤ. ꯁꯦꯟ ꯇꯨꯡꯁꯤꯟꯕ ꯉꯝꯒꯅꯤ. ꯄꯛꯅꯕ ꯃꯆꯨꯅ ꯆꯣꯔꯐꯣꯟ මꯆꯨ, ꯑꯗꯨꯒ ꯄꯛꯅꯕ ꯃꯥꯏꯀꯩꯅ ꯑꯋꯥꯡ ꯃꯥꯏꯀꯩ ꯄꯛꯅꯩ. ꯃꯊꯪꯗ ꯇꯨꯂꯥ ꯔꯥꯁꯤ. ꯉꯁꯤ ꯏꯉꯥꯒꯤ ꯀꯨꯟꯒ ꯃꯔꯤꯅꯤ ꯄꯥꯟꯕ ꯖꯨꯂꯥꯏꯒꯤ ꯇꯥꯔꯤꯛ 8 ꯁꯒꯣꯜꯁꯦꯟ ꯅꯨꯃꯤꯠꯀꯤ ꯇꯨꯂꯥ ꯔꯥꯁꯤꯒꯤ ꯐꯣꯟ ꯈꯪꯃꯤꯟꯅꯔꯁꯤ. ꯂꯥꯏꯕꯛ ꯐꯕ ꯍꯦꯟꯒꯠꯀꯅꯤ. ꯆꯥꯕ ꯊꯕꯛꯁꯨ ꯅꯨꯡꯉꯥꯏꯕ, ꯃꯤꯅꯁꯨ ꯌꯥꯕ, ꯁꯦꯟ ꯊꯨꯝꯁꯨ ꯃꯔꯥꯡ ꯀꯥꯏꯅ ꯇꯥꯟꯁꯤꯟꯕ ꯉꯝꯕ ꯑꯐꯕ ꯅꯨꯃꯤꯠ ꯍꯥꯏꯕꯗꯨꯅꯤ. ꯃꯌꯥꯝ ꯄꯨꯟꯅ ꯃꯇꯦꯡ ꯄꯥꯡꯅꯔꯒ ꯊꯕꯛ ꯇꯧꯔꯒꯗꯤ ꯃꯥꯏ ꯄꯥꯛꯀꯅꯤ. ꯁꯦꯟꯁꯨ ꯆꯥꯡꯆꯠꯇ ꯐꯩ. ꯄꯛꯅꯕ ꯃꯆꯨꯅ ꯂꯩ ꯃꯆꯨ, ꯑꯗꯨꯒ ꯄꯛꯅꯕ ꯃꯥꯏꯀꯩꯅ ꯃꯈꯥ ꯃꯥꯏꯀꯩ ꯄꯛꯅꯩ. ꯃꯊꯪꯗ ꯕꯤꯁꯤ ꯔꯥꯁꯤ. ꯉꯁꯤ ꯏꯉꯥꯒꯤ ꯀꯨꯟꯃꯔꯤꯅꯤ ꯄꯥꯟꯕ ꯖꯨꯂꯥꯏꯒꯤ ꯇꯥꯔꯤꯛ 8 ꯁꯒꯣꯜꯁꯦꯟ ꯅꯨꯃꯤꯠꯀꯤ ꯇꯨꯂꯥ ꯔꯥꯁꯤꯒꯤ ꯐꯣꯟ ꯈꯪꯃꯤꯟꯅꯔꯁꯤ. ꯂꯥꯏꯕꯛ ꯐꯕ ꯍꯦꯟꯒꯠꯀꯅꯤ. ꯆꯥꯕ ꯊꯛꯄꯁꯨ ꯅꯨꯡꯉꯥꯏꯕ, ꯃꯤꯅꯁꯨ ꯌꯥꯕ, ꯁꯦꯟ ꯊꯨꯝꯁꯨ ꯃꯔꯥꯡ ꯀꯥꯏꯅ ꯇꯥꯟꯁꯤꯟꯕ ꯉꯝꯕ ꯑꯐꯕ ꯅꯨꯃꯤꯠ ꯍꯥꯏꯕꯗꯨꯅꯤ. ꯃꯌꯥꯝ ꯄꯨꯟꯅ ꯃꯇꯦꯡ ꯄꯥꯡꯅꯔꯒ ꯊꯕꯛ ꯇꯧꯔꯒꯗꯤ ꯃꯥꯏ ꯄꯥꯛꯀꯅꯤ. ꯁꯦꯟꯁꯨ ꯆꯥꯡꯆꯠꯇ ꯐꯩ. ꯃꯊꯪꯗ ꯕꯤꯁꯤ ꯔꯥꯁꯤ. ꯉꯁꯤ ꯏꯉꯥꯒꯤ ꯀꯨꯟꯒ ꯃꯔꯤꯅꯤ ꯄꯥꯟꯕ ꯖꯨꯂꯥꯏꯒꯤ ꯇꯥꯔꯤꯛ 8 ꯁꯒꯣꯜꯁꯦꯟ ꯅꯨꯃꯤꯠꯀꯤ ꯕꯤꯁꯤ ꯔꯥꯁꯤꯒꯤ ꯐꯣꯟ ꯈꯪꯃꯤꯟꯅꯔꯁꯤ. ꯄꯨꯟꯁꯤꯒꯤ ꯀꯔꯕꯥꯔꯗ ꯍꯦꯟꯅ ꯃꯥꯏ ꯄꯥꯛꯄ ꯉꯝꯕ, ꯊꯕꯛ ꯃꯥꯡꯒꯣꯜ ꯑꯣꯏꯕ, ꯂꯧꯁꯤꯡ ꯂꯩꯕ, ꯁꯦꯟ ꯅꯤꯡꯊꯤꯅ ꯇꯥꯟꯁꯤꯟꯕ ꯉꯝꯕ ꯑꯣꯏꯒꯅꯤ. ꯁꯤꯡꯅꯕ ꯈꯔ ꯊꯦꯡꯅꯒꯅꯤ. ꯂꯥꯟꯊꯣꯛꯅꯅꯕ ꯍꯩꯁꯤꯡꯕ ꯆꯪꯏ. ꯁꯦꯟ ꯊꯨꯝꯒꯤ ꯐꯤꯕꯝ ꯐꯔꯣꯏ. ꯄꯛꯅꯕ ꯃꯆꯨꯅ ꯀꯥꯡꯆꯦꯛ ꯃꯆꯨ, ꯑꯗꯨꯒ ꯄꯛꯅꯕ ꯃꯥꯏꯀꯩꯅ ꯃꯈꯥ ꯃꯥꯏꯀꯩ ꯄꯛꯅꯩ. ꯃꯊꯪꯗ ꯙꯅꯨ ꯔꯥꯁꯤ. ꯉꯁꯤ ꯏꯉꯥꯒꯤ ꯀꯨꯟꯒ ꯃꯔꯤꯅꯤ ꯄꯥꯟꯕ ꯁꯒꯣꯜꯁꯦꯟ ꯅꯨꯃꯤꯠ ꯖꯨꯂꯥꯏꯒꯤ ꯇꯥꯔꯤꯛ 8ꯒꯤ ꯙꯅꯨ ꯔꯥꯁꯤꯒꯤ ꯐꯣꯟ ꯈꯪꯃꯤꯟꯅꯔꯁꯤ.
ꯑꯅꯥ ꯑꯌꯦꯡꯅ ꯌꯦꯠꯄ ꯂꯩꯇ ꯂꯥꯏꯔꯕꯒꯤꯁꯨ ꯃꯩꯁꯥ ꯂꯥꯡꯕ ꯊꯕꯛ ꯑꯃꯠꯇ ꯅꯤꯡꯊꯤꯅ ꯄꯥꯡꯊꯣꯛꯄ ꯉꯝꯗꯕ ꯈꯨꯗꯣꯡꯆꯥꯗꯕꯅ ꯍꯦꯟꯕ ꯃꯇꯝꯅꯤ꯫ ꯑꯁꯥꯡꯕ ꯃꯇꯝꯒꯤ ꯁꯦꯟ ꯊꯨꯝꯒꯤ ꯊꯧꯔꯥꯡ ꯇꯧꯕ ꯌꯥꯒꯅꯤ꯫ ꯂꯛꯀꯤ ꯅꯝꯕꯔ 3ꯒꯤ ꯃꯆꯨꯅ ꯍꯪꯒꯥꯝ ꯃꯄꯥꯟꯅꯤ꯫ ꯄꯛꯅꯕ ꯃꯆꯨꯅ ꯍꯪꯒꯥꯄꯥꯟ ꯃꯆꯨ ꯑꯗꯨꯒ ꯄꯛꯅꯕ ꯃꯥꯏꯀꯩꯅ ꯃꯃꯥꯡ ꯑꯃꯁꯨꯡ ꯆꯤꯡꯈꯩ ꯃꯥꯏꯀꯩꯅꯤ꯫ ꯃꯊꯪꯗ ꯃꯀꯔ ꯔꯥꯁꯤ ꯉꯁꯤ ꯖꯨꯂꯥꯏꯒꯤ ꯇꯥꯔꯤꯛ 9 ꯁꯒꯣꯜꯁꯦꯟ ꯅꯨꯃꯤꯠ ꯏꯉꯥꯒꯤ 24ꯅꯤ ꯄꯥꯟꯕ ꯃꯀꯔ ꯔꯥꯁꯤꯒꯤ ꯐꯣꯟ ꯈꯪꯃꯤꯟꯅꯔꯁꯤ꯫ ꯍꯛꯆꯥꯡ ꯀꯌꯥ ꯅꯨꯡꯉꯥꯏꯔꯣꯏ, ꯁꯦꯟ ꯊꯨꯝꯒꯤ ꯃꯩꯁꯥ ꯀꯣꯛꯈꯤꯔꯣꯏ, ꯁꯤꯜꯂꯝ ꯈꯪꯗꯕ, ꯄꯨꯛꯅꯤꯡ ꯂꯦꯞꯇꯕ, ꯀꯥꯟꯅꯗꯕꯗ ꯃꯇꯝ ꯃꯥꯡꯕꯇ ꯑꯣꯏꯕ ꯅꯨꯃꯤꯠꯅꯤ꯫ ꯁꯦꯟ ꯈꯔ ꯇꯤꯡꯉꯨ ꯍꯥꯏꯕ ꯂꯩ, ꯄꯔꯝ ꯉꯥꯛꯅ ꯊꯕꯛ ꯇꯧ, ꯍꯩꯁꯤꯡꯅ ꯆꯠꯂꯨ꯫ ꯄꯛꯅꯕ ꯃꯆꯨꯅ ꯋꯥꯎꯊꯥꯡꯅꯕ ꯃꯆꯨ, ꯎꯠ ꯃꯆꯨ ꯑꯃꯁꯨꯡ ꯄꯛꯅꯕ ꯃꯥꯏꯀꯩꯅ ꯃꯈꯥ ꯃꯥꯏꯀꯩ ꯄꯛꯅꯩ꯫ ꯃꯊꯪꯗ ꯀꯨꯝꯚ ꯔꯥꯁꯤ ꯉꯁꯤ ꯖꯨꯂꯥꯏꯒꯤ ꯇꯥꯔꯤꯛ 9 ꯏꯉꯥꯒꯤ 24ꯅꯤ ꯄꯥꯟꯕ ꯁꯒꯣꯜꯁꯦꯟ ꯅꯨꯃꯤꯠꯀꯤ ꯀꯨꯝꯚ ꯔꯥꯁꯤꯒꯤ ꯐꯣꯟ ꯈꯪꯃꯤꯟꯅꯔꯁꯤ꯫ ꯁꯦꯟ ꯊꯨꯝ ꯃꯔꯥꯡ ꯀꯥꯏꯕ, ꯑꯅꯤꯡꯕ ꯈꯨꯗꯤꯡ ꯄꯥꯡꯊꯣꯛꯄ ꯉꯝꯕ, ꯍꯛꯆꯥꯡ ꯄꯨꯛꯅꯤꯡ ꯋꯥꯈꯜ ꯅꯨꯡꯉꯥꯏꯕ, ꯅꯨꯄꯥ ꯅꯨꯄꯤ ꯃꯣꯠ ꯇꯤꯟꯅꯕ ꯑꯣꯏ꯫ ꯁꯦꯟꯒꯥꯎ ꯆꯦꯛꯁꯤꯟꯅ ꯌꯦꯡꯁꯤꯜꯂꯨ, ꯁꯦꯟ ꯌꯥꯝꯅ ꯆꯠꯀꯗꯧꯔꯤ, ꯋꯥꯈꯜ ꯂꯩꯇꯥꯗꯕ ꯊꯧꯗꯣꯛ ꯊꯣꯛꯄ ꯌꯥꯏ꯫ ꯄꯛꯅꯕ ꯃꯆꯨꯅ ꯍꯤꯒꯣꯛ ꯃꯆꯨ ꯑꯗꯨꯒ ꯄꯛꯅꯕ ꯃꯥꯏꯀꯩꯅ ꯃꯃꯥꯡ ꯃꯥꯏꯀꯩ ꯄꯛꯅꯩ꯫ ꯃꯊꯪꯗ ꯃꯤꯅ ꯔꯥꯁꯤꯉꯁꯤ ꯖꯨꯂꯥꯏꯒꯤ ꯇꯥꯔꯤꯛ 9 ꯏꯉꯥꯒꯤ 24ꯅꯤ ꯄꯥꯟꯕ ꯁꯒꯣꯜꯁꯦꯟ ꯅꯨꯃꯤꯠꯀꯤ ꯃꯤꯅ ꯔꯥꯁꯤꯒꯤ ꯐꯣꯟ ꯈꯪꯃꯤꯟꯅꯔꯁꯤ꯫ ꯃꯔꯝ ꯀꯌꯥꯗ ꯄꯥꯡꯊꯣꯛꯅꯤꯡꯕ ꯊꯕꯛꯁꯤꯡ ꯄꯜꯍꯟꯕ, ꯁꯦꯟ ꯆꯠꯅꯕ ꯂꯝꯕꯤꯁꯨ ꯃꯔꯥꯡ ꯀꯥꯏꯕ, ꯃꯤꯅ ꯏꯊꯛꯇ ꯋꯥ ꯉꯥꯡꯅꯤꯡꯕ ꯃꯇꯝꯅꯤ, ꯆꯦꯛꯁꯤꯟꯕꯅ ꯐꯩ꯫ ꯂꯂꯣꯟ ꯏꯇꯤꯛꯀꯤ ꯊꯕꯛꯇ ꯑꯄꯤꯛꯄ ꯁꯦꯟꯐꯝ ꯐꯪꯕ ꯌꯥꯏ, ꯅꯁꯥꯗ ꯊꯥꯖꯕ ꯊꯝꯂꯒꯗꯤ ꯊꯕꯛ ꯇꯧꯕ ꯌꯥꯒꯅꯤ꯫ ꯄꯛꯅꯕ ꯃꯆꯨꯅ ꯍꯪꯒꯥꯄꯥꯟ ꯃꯆꯨ ꯑꯃꯗꯤ ꯁꯪꯕꯥꯅꯕ ꯃꯆꯨ ꯄꯛꯅꯩ, ꯑꯗꯨꯒ ꯄꯛꯅꯕ ꯃꯥꯏꯀꯩꯅ ꯆꯤꯡꯈꯩ ꯃꯥꯏꯀꯩ ꯄꯛꯅꯩ꯫ ꯃꯊꯛꯇ ꯄꯤꯖꯈꯤꯕ ꯃꯆꯨꯁꯤꯡ ꯑꯁꯤ ꯏꯁꯥꯗ ꯁꯦꯠ ꯏꯟꯕꯗ ꯅꯠꯇ꯭ꯔꯒ ꯂꯨꯃꯥꯜ ꯑꯣꯏꯅ ꯁꯤꯖꯤꯟꯅꯕꯗ ꯀꯥꯟꯅꯕ ꯐꯪꯕꯤꯒꯅꯤ, ꯑꯃꯗꯤ ꯍꯥꯏꯔꯤꯕ ꯃꯥꯏꯀꯩꯁꯤꯡ ꯑꯁꯤꯗ ꯉꯁꯤꯒꯤ ꯑꯣꯏꯅ ꯆꯠꯊꯣꯛ ꯆꯠꯁꯤꯟ ꯇꯧꯕꯗ ꯑꯣꯏꯖ ꯑꯣꯏꯊꯛ ꯐꯪꯒꯅꯤ꯫ ꯉꯁꯤ ꯏꯉꯥꯒꯤ 24ꯅꯤ ꯄꯥꯟꯕ ꯖꯨꯂꯥꯏꯒꯤ ꯇꯥꯔꯤꯛ 9 ꯁꯒꯣꯜꯁꯦꯟ ꯅꯨꯃꯤꯠꯀꯤ ꯔꯥꯁꯤ 12ꯒꯤ ꯐꯣꯜ ꯑꯐ ꯐꯠꯇ, ꯄꯛꯅꯕ ꯃꯆꯨ, ꯄꯛꯅꯕ ꯃꯥꯏꯀꯩ ꯈꯪꯍꯟꯖꯕ ꯃꯇꯥꯡꯁꯤꯗ ꯂꯣꯏꯁꯤꯜꯂꯛꯄꯗ ꯃꯌꯥꯝꯕꯨ ꯑꯃꯨꯛꯀ ꯍꯟꯅ ꯈꯨꯔꯨꯝꯖꯔꯤ꯫